ngarang lilong PS ki manung chanba lilong hangam thabi mapada ꯊꯣꯛꯈꯤꯕ ꯂꯝꯕꯤꯒꯤ ꯈꯨꯗꯣꯡꯊꯤꯕ ꯊꯧꯗꯣꯛ ꯑꯃꯗ ꯃꯅꯨꯡ ꯃꯇꯝ ꯆꯥꯗꯅ ꯂꯩꯈꯤꯗ꯭ꯔꯕ ꯂꯥꯏꯁ꯭ꯔꯝ ꯃꯟꯗꯤꯔꯒꯤ ꯑꯔꯣꯏꯕ ꯃꯊꯧ ꯃꯉꯝ ꯉꯁꯤ ꯃꯍꯥꯛꯀꯤ ꯄꯣꯛꯅꯐꯝ ꯂꯝꯗꯝ ꯍꯩꯔꯣꯛ ꯄꯥꯔꯠ 1ꯗ ꯃꯤꯌꯥꯝꯅ ꯃꯄꯨꯡ ꯐꯥꯕ ꯏꯀꯥꯏ ꯈꯨꯝꯅꯕ ꯎꯠꯂꯕ ꯃꯇꯨꯡꯗ ꯂꯥꯏꯅꯤꯡ ꯂꯥꯏꯁꯣꯟꯒ ꯂꯣꯏꯅꯅ ꯄꯥꯡꯊꯣꯛꯈ꯭ꯔꯦ ꯂꯩꯈꯤꯗ꯭ꯔꯕ ꯃꯟꯗꯤꯔꯒꯤ ꯊꯋꯥꯏ ꯌꯥꯎꯗ꯭ꯔꯕ ꯍꯛꯆꯥꯡꯅ ꯖꯦꯅꯤꯝꯁꯀꯤ ꯃꯣꯛꯇꯒꯤ ꯍꯩꯔꯣꯛꯇ ꯊꯨꯡꯂꯕꯗ ꯂꯝꯗꯝ ꯑꯗꯨꯒꯤ ꯃꯤꯌꯥꯝꯅ ꯂꯝꯕꯤꯒꯤ ꯅꯥꯀꯜꯗ ꯂꯦꯞꯂꯒ ꯂꯩ ꯁꯥꯏꯗꯨꯅ ꯂꯩꯈꯤꯗ꯭ꯔꯕ ꯃꯟꯗꯤꯔꯒꯤ ꯑꯔꯣꯏꯕ ꯈꯣꯡꯆꯠ ꯑꯗꯨꯕꯨ ꯏꯀꯥꯏ ꯈꯨꯝꯅꯕ ꯎꯠꯈꯤ ꯃꯤꯌꯥꯝꯅ ꯃꯍꯥꯛꯀꯤ ꯊꯋꯥꯏ ꯌꯥꯎꯗ꯭ꯔꯕ ꯍꯛꯆꯥꯡꯗ ꯀꯥꯏꯅꯄꯤꯔꯥꯡ ꯀꯠꯈꯤ ꯍꯩꯔꯣꯛ ꯑꯄꯨꯟꯕ ꯀ꯭ꯂꯕꯀꯤ ꯊꯧꯃꯤꯁꯤꯡꯅ ꯂꯩꯈꯤꯗ꯭ꯔꯕ ꯃꯟꯗꯤꯔꯒꯤ ꯃꯐꯝꯗ ꯒꯟ ꯁꯦꯂꯨꯠ ꯄꯤꯗꯨꯅ ꯏꯀꯥꯏ ꯈꯨꯝꯅꯕ ꯎꯠꯄꯒ ꯂꯣꯏꯅꯅ ꯀꯣꯛ ꯅꯣꯟꯈꯤ ꯂꯩꯈꯤꯗ꯭ꯔꯕ ꯃꯟꯗꯤꯔꯗ ꯏꯀꯥꯏ ꯈꯨꯝꯅꯕ ꯎꯠꯇꯨꯅ ꯂꯩ ꯀꯠꯂꯕ ꯃꯇꯨꯡꯗ ꯍꯩꯔꯣꯛ ꯑꯄꯨꯟꯕ ꯀ꯭ꯂꯕꯀꯤ ꯀꯟꯚꯦꯅꯔ ꯊꯧꯅꯥꯎꯖꯝ ꯔꯣꯁꯟ ꯃꯩꯇꯩꯅ ꯍꯥꯏ ꯂꯩꯈꯤꯗ꯭ꯔꯕ ꯃꯟꯗꯤꯔ ꯑꯁꯤ ꯍꯩꯔꯣꯛ ꯑꯄꯨꯟꯕ ꯀ꯭ꯂꯕꯀꯤ ꯂꯨꯆꯤꯡꯕꯅꯤ ꯄꯥꯎꯇꯥꯛꯂꯣꯏꯅꯤ ꯃꯍꯥꯛꯅ ꯍꯤꯡꯂꯤꯉꯩ ꯃꯇꯝꯗ ꯍꯩꯔꯣꯛꯇ ꯊꯣꯛꯈꯤꯕ ꯇꯣꯉꯥꯟ ꯇꯣꯉꯥꯟꯕ ꯏꯁꯨꯁꯤꯡꯗ ꯃꯥꯏꯄꯨꯅꯅ ꯖꯦꯑꯦꯁꯤ ꯁꯦꯝꯂꯒ ꯑꯆꯨꯝꯕ ꯋꯥꯌꯦꯜꯁꯤꯡ ꯐꯪꯅꯕ ꯃꯇꯝ ꯃꯇꯝꯒꯤ ꯂꯩꯉꯥꯛꯇ ꯇꯛꯁꯤꯟꯈꯤ ꯍꯩꯔꯣꯛꯀꯤ ꯊꯥꯕꯜ ꯆꯣꯡꯐꯝꯒꯤ ꯊꯧꯗꯣꯛꯇ ꯃꯍꯥꯛꯅ ꯃꯥꯡꯖꯤꯜ ꯊꯥꯅ ꯑꯆꯨꯝꯕ ꯋꯥꯌꯦꯜ ꯐꯪꯅꯕ ꯇꯛꯁꯤꯟꯈꯤ ꯃꯅꯤꯄꯨꯔꯗ ꯑꯍꯥꯟꯕ ꯑꯣꯏꯅ SPO ꯂꯤꯡꯈꯠꯅꯕ ꯍꯣꯠꯅꯕꯗ ꯑꯆꯧꯕ ꯊꯧꯗꯥꯡ ꯀꯌꯥ ꯂꯧꯈꯤ ꯀꯨꯝꯖꯥ 2015ꯗ ꯍꯩꯔꯣꯛꯇꯒꯤ ꯔꯦꯕꯤꯀꯥ ꯀꯧꯕꯤ ꯂꯩꯁꯥꯕꯤ ꯑꯃ ꯇꯝꯊꯤꯅ ꯍꯥꯠꯇꯣꯛꯂꯒ ꯍꯨꯟꯗꯣꯛꯄꯤꯔꯝꯕꯒꯤ ꯊꯃꯣꯏ ꯁꯣꯛꯂꯕ ꯊꯧꯗꯣꯛ ꯑꯗꯨꯗꯁꯨ ꯂꯩꯈꯤꯗ꯭ꯔꯕ ꯃꯟꯗꯤꯔꯅ JAC ꯁꯦꯝꯂꯒ ꯂꯝꯗꯝ ꯑꯁꯤꯒꯤ ꯇꯣꯉꯥꯟ ꯇꯣꯉꯥꯟꯕ CSO ꯃꯌꯥꯝꯒ ꯈꯨꯠꯁꯝꯅꯔꯒ ꯑꯆꯨꯝꯕ ꯋꯥꯌꯦꯜ ꯐꯪꯅꯕ ꯈꯣꯡꯖꯪ ꯀꯌꯥ ꯆꯪꯁꯤꯟꯈꯤ ꯍꯥꯏꯅ ꯁꯨ ꯔꯣꯁꯟꯅ ꯃꯈꯥ ꯇꯥꯈꯤ ꯃꯔꯛ ꯑꯁꯤꯗ ꯂꯥꯏꯁ꯭ꯔꯝ ꯃꯟꯗꯤꯔꯅ ꯏꯈꯪ ꯈꯪꯍꯧꯗꯅ ꯂꯩꯈꯤꯗꯕꯗ ꯆꯥꯏꯜꯗ ꯋꯦꯜꯐꯤꯌꯔ ꯀꯃꯤꯇꯤ ꯊꯧꯕꯥꯜꯅ ꯑꯋꯥꯕ ꯐꯣꯡꯗꯣꯔꯛꯂꯤ ꯁꯛꯁꯝ ꯊꯧꯕꯥꯜ ꯗꯤꯁꯇ꯭ꯔꯤꯛꯀꯤ ꯍꯧꯖꯤꯛ ꯖꯦꯅꯔꯦꯜ ꯁꯦꯀ꯭ꯔꯦꯇꯔꯤ ꯑꯣꯏꯔꯤꯕ L ꯃꯟꯗꯤꯔꯅ ꯂꯩꯈꯤꯗꯕꯗ ꯁꯛꯁꯝ ꯃꯅꯤꯄꯨꯔ ꯑꯃꯁꯨꯡ ꯂꯨꯞ ꯑꯁꯤꯒꯤ ꯊꯧꯕꯥꯜ ꯗꯤꯁꯇ꯭ꯔꯤꯛ ꯕ꯭ꯔꯥꯟꯆꯇꯁꯨ ꯑꯋꯥꯕ ꯐꯣꯡꯗꯣꯔꯛꯂꯤ ꯂꯥꯏꯁ꯭ꯔꯝ ꯃꯟꯗꯤꯔ ꯍꯥꯏꯔꯤꯕ ꯃꯤꯁꯛ ꯑꯁꯤꯅ ꯏꯈꯪ ꯈꯪꯍꯧꯗꯅ ꯑꯦꯛꯁꯤꯗꯦꯟꯒꯤ ꯊꯧꯗꯣꯛ ꯑꯃꯗ ꯂꯩꯈꯤꯗꯕꯗ ꯍꯩꯔꯣꯛ ꯑꯄꯨꯟꯕ ꯀ꯭ꯂꯕꯀꯤ ꯃꯥꯏꯀꯩꯗꯒꯤ ꯍꯥꯏꯅꯤꯡꯉꯥꯏ ꯂꯩꯇꯅ ꯅꯨꯡꯉꯥꯏꯇꯕ ꯑꯃꯗꯤ ꯅꯤꯡꯉꯝꯗꯕ ꯑꯗꯨ ꯐꯣꯡꯗꯣꯛꯆꯔꯤ ꯂꯣꯏꯅꯅ ꯏꯌꯥꯝꯕꯁꯤꯅ ꯂꯩꯈꯤꯗꯕꯗ ꯍꯩꯔꯣꯛꯀꯤ ꯑꯣꯏꯅꯗꯤ ꯃꯦꯟꯁꯤꯟꯕ ꯉꯝꯃꯔꯣꯏꯗꯕ ꯑꯍꯣꯕ ꯑꯋꯥꯠꯄ ꯑꯃꯗꯤ ꯂꯩꯍꯧꯔꯒꯅꯤ ꯍꯥꯏꯕꯁꯤꯃꯁꯨ ꯍꯥꯏꯖꯅꯤꯡꯉꯤ ꯍꯧꯈꯤꯕ ꯆꯍꯤ ꯀꯌꯥ ꯑꯃꯗꯒꯤ ꯏꯌꯥꯝꯕ ꯃꯟꯗꯤꯔ ꯑꯁꯤꯅ ꯑꯩꯈꯣꯏ ꯍꯩꯔꯣꯛꯇ ꯊꯣꯛꯈꯤꯕ ꯊꯧꯗꯣꯛ ꯋꯥꯊꯣꯛ ꯀꯌꯥ ꯑꯃꯗ ꯍꯥꯏꯐꯦꯠ ꯄꯟꯖꯔꯕꯗ ꯏꯆꯟ ꯔꯦꯕꯤꯀꯥꯒꯤ ꯇꯝꯊꯤꯔꯕ ꯃꯤꯍꯥꯠꯇ ꯑꯆꯨꯝꯕ ꯋꯥꯌꯦꯜ ꯄꯨꯔꯛꯅꯅꯕꯒꯤꯗꯃꯛꯇ ꯍꯟꯕ ꯂꯩꯇꯅ JAC ꯁꯦꯝꯗꯨꯅ JACꯒꯤ ꯀꯟꯚꯤꯅꯔ ꯑꯣꯏꯔꯒ ꯍꯟꯕ ꯂꯩꯇ꯭ꯔꯕ ꯊꯧꯅꯥꯒ ꯂꯣꯏꯅꯅ ꯑꯆꯨꯝꯕ ꯋꯥꯌꯦꯜ ꯄꯨꯔꯛꯅꯅꯕꯒꯤꯗꯃꯛꯇ ꯑꯆꯧꯕ ꯊꯧꯗꯥꯡ ꯂꯧꯕꯤꯈꯤ ꯑꯃꯗꯤ ꯄꯨꯔꯛꯈꯤ